ꯃꯌꯥꯝꯕꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯇꯧꯗꯣꯔꯤꯁꯤꯅ ꯑꯦꯄ꯭ꯂꯤꯀꯦꯁꯟ ꯑꯣꯐ ꯗꯦꯔꯤꯚꯦꯇꯤꯚꯀꯤ ꯑꯅꯤꯁꯨꯕ ꯁꯔꯨꯛꯅꯤꯀꯣ꯫ ꯑꯗꯣ ꯑꯅꯤꯁꯨꯕ ꯁꯔꯨꯛꯁꯤꯗ ꯉꯔꯥꯡ ꯑꯍꯥꯟꯕ ꯁꯔꯨꯛꯁꯤꯗ ꯀ꯭ꯋꯦꯁꯟ ꯅꯝꯕꯔ 9 ꯐꯥꯎ ꯇꯧꯈ꯭ꯔꯕꯅꯦ ꯑꯦꯛꯁꯔꯁꯥꯏꯁꯀꯤ꯫ ꯑꯗꯣ ꯉꯁꯤꯁꯤꯅ ꯀ꯭ꯋꯦꯁꯟ ꯅꯝꯕꯔ 10ꯗꯒꯤꯅ ꯃꯈꯥ ꯇꯥꯕ ꯂꯦꯝꯍꯧꯔꯤꯁꯤꯗ ꯀꯔꯝ ꯀꯔꯝꯕ ꯀ꯭ꯋꯦꯁꯟ ꯈꯟꯒꯠꯄ ꯌꯥꯒꯦ ꯑꯗꯨ ꯌꯦꯡꯉꯒ ꯇꯧꯁꯦꯕꯀꯣ꯫ ꯑꯗꯣ ꯉꯁꯤꯒꯤꯗꯤ ꯀ꯭ꯋꯦꯁꯟ ꯅꯝꯕꯔ 10ꯗꯒꯤ ꯍꯧꯁꯦꯕꯀꯣ꯫ ꯀ꯭ꯋꯦꯁꯟ ꯅꯝꯕꯔ 10ꯗ ꯍꯥꯏꯔꯤꯁꯦ ꯑꯩꯅ ꯁꯤꯗ ꯏꯔꯒ ꯂꯩꯔꯦ꯫ ꯁꯨꯃꯥꯏꯅ ꯇꯧꯕꯅꯤ ꯃꯥꯅ ꯍꯥꯏꯔꯤꯁꯦ, ꯑꯩ ꯀ꯭ꯋꯦꯁꯟꯁꯦ ꯄꯥꯔꯔꯣꯏꯒꯦꯀꯣ꯫ ꯂꯦꯗꯔ ꯑꯃ, ꯁꯤ ABC ladder ꯑꯃ ꯈꯜꯂꯁꯦꯕꯀꯣ꯫ ꯃꯥꯁꯤ ꯀꯌꯥ ꯁꯥꯡꯕ? 5 ꯃꯤꯇꯔ ꯁꯥꯡꯕ ꯑꯃ ꯋꯥꯜꯗ ꯉꯥꯔ ꯂꯩꯌꯦꯕ꯫ ꯑꯗꯨ ꯃꯥꯅ ꯍꯥꯏꯔꯤꯁꯦ, ꯂꯦꯗꯔꯒꯤ ꯃꯈꯣꯡꯁꯦ ꯁꯣꯝꯗ ꯑꯩꯅ ꯑꯦꯔꯣ ꯀꯥꯞꯄꯤꯁꯦ ꯁꯣꯝꯗ ꯆꯤꯡꯊꯣꯛꯑꯦꯕ꯫ ꯑꯗꯨꯗꯤ ꯁꯨꯃꯥꯏꯅ ꯉꯥꯔꯝꯕ ꯄꯣꯠ ꯑꯃ ꯁꯨꯃꯥꯏꯅ ꯆꯤꯡꯊꯣꯛꯄ, ꯁꯨꯝ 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 ꯁꯤ ꯉꯥꯛꯐꯝ ꯖꯒꯥꯁꯦ, ꯁꯤ ꯋꯥꯜꯗ ꯃꯥꯅ ꯉꯥꯔꯤ ꯖꯒꯥꯁꯦ ꯁꯤ ꯁꯨꯝ ꯀꯨꯝꯊꯔꯛꯑꯣꯏꯗ꯭ꯔꯥ, ꯁꯨꯝ ꯀꯨꯝꯊꯔꯛꯑꯣꯏꯗ꯭ꯔꯥ? ꯑꯗꯨꯗꯤ ꯂꯦꯗꯔꯒꯤ ꯃꯈꯣꯡꯁꯤꯒ ꯐꯛꯂꯥꯡꯒꯤ ꯃꯈꯣꯡꯁꯤꯒꯤ ꯑꯔꯥꯞꯄꯁꯤꯅ ꯁꯨꯝ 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 ꯍꯦꯟꯒꯠꯂꯛꯄ ꯃꯇꯝꯁꯤꯗ ꯀꯩꯔꯥꯛꯁꯤꯅ ꯂꯩꯔꯝꯃꯤꯕ ꯑꯋꯥꯡꯕꯁꯦ ꯁꯨꯝ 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 ꯍꯟꯊꯔꯛꯑꯣꯏꯗ꯭ꯔꯥ? ꯑꯗꯨ ꯑꯣꯏꯔꯒꯗꯤ ꯃꯥꯅ ꯍꯥꯏꯔꯤꯁꯦ, ꯍꯥꯏꯔꯤꯕ ꯑꯩꯅ Y ꯂꯧꯁꯤꯜꯂꯦꯀꯣ, Yꯗꯨꯅ ꯆꯦꯟꯖ ꯇꯧꯕꯒꯤ ꯆꯥꯡ, ꯍꯟꯊꯔꯛꯄꯒꯤ ꯆꯥꯡ ꯍꯥꯏꯕꯗꯤ ꯍꯟꯊꯔꯛꯄ ꯑꯣꯏꯒꯦꯔꯥ ꯍꯦꯟꯒꯠꯂꯛꯄ ꯑꯣꯏꯒꯦꯔꯥ ꯆꯦꯟꯖ ꯇꯧꯕ ꯍꯥꯏꯔꯤꯅꯤꯀꯣ, with respect to timeꯁꯦ꯫ When ꯁꯤꯒꯤ ꯃꯥꯅ ꯍꯥꯏꯔꯤꯁꯦ, ꯁꯤꯒꯤ ꯃꯈꯣꯡꯁꯤꯗꯒꯤ, ꯑꯩꯈꯣꯏꯒꯤ ꯐꯛꯂꯥꯡꯒꯤ ꯃꯈꯣꯡꯗꯒꯤꯅ ꯂꯦꯗꯔꯒꯤ ꯃꯈꯣꯡ ꯐꯥꯎꯒꯤ ꯑꯔꯥꯞꯄꯁꯤꯅ ꯀꯌꯥ ꯑꯣꯏꯕ ꯃꯇꯝꯗ, 4 ꯃꯤꯇꯔ ꯑꯣꯏꯕ ꯃꯇꯝꯗꯨꯗ ꯂꯩꯔꯤꯕ ꯃꯥꯒꯤ ꯗꯤꯀ꯭ꯔꯤꯁ ꯇꯧꯕꯒꯤ ꯆꯥꯡꯗꯣ ꯄꯨꯊꯣꯛꯎ ꯁꯤꯅꯦ ꯃꯥꯅ ꯀ꯭ꯋꯦꯁꯟꯗ ꯍꯥꯏꯔꯝꯃꯤꯁꯦ꯫ ꯑꯗꯨꯗꯤ ꯑꯩꯈꯣꯏꯅ ꯈꯪꯒꯗꯕꯁꯦ, ꯁꯤꯗ X ꯍꯥꯏꯕ ꯑꯃꯒ ꯑꯩ ꯂꯧꯁꯤꯜꯂꯦ, Y ꯂꯧꯁꯤꯜꯂꯦ꯫ Yꯁꯤꯅ ꯍꯥꯏꯠ ꯂꯧꯁꯤꯜꯂꯅꯤ, Xꯁꯤꯅ ꯑꯩꯈꯣꯏꯒꯤ distance of the foot of the ladder from the wall ꯍꯥꯏꯕꯗꯣ ꯂꯧꯁꯤꯜꯂꯦꯕ ꯑꯩꯅ꯫ ꯑꯗꯨꯒꯤ ꯃꯇꯨꯡꯗ ꯑꯩꯈꯣꯏꯅ ꯈꯪꯉꯤꯁꯤꯗꯤ ꯚꯦꯔꯤꯑꯦꯕꯜ ꯑꯅꯤ ꯌꯥꯎꯔꯦ, X ꯍꯥꯏꯕ ꯑꯃꯒ Y ꯍꯥꯏꯕ ꯑꯃꯒ꯫ ꯑꯗꯣ ꯑꯩꯈꯣꯏ ꯁꯤ ꯔꯥꯏꯠ ꯇ꯭ꯔꯥꯏꯡꯒꯜ ꯑꯃ ꯑꯗꯨꯝ ꯑꯣꯏꯖꯔꯅꯤ, ꯔꯥꯏꯠ ꯇ꯭ꯔꯥꯏꯡꯒꯜ ꯑꯗꯨꯝ ꯈꯪ ꯂꯩꯔꯕꯅꯤꯀꯣ꯫ ꯁꯤꯗꯤ ꯑꯩꯈꯣꯏꯅ ꯀꯃꯟ ꯁꯦꯟꯁꯀꯤ ꯋꯥꯔꯤꯅꯤ꯫ ꯁꯤꯗ ꯀ꯭ꯋꯦꯁꯟ ꯅꯝꯕꯔ 10ꯁꯤꯗ ꯑꯩꯈꯣꯏꯅ ꯍꯥꯏꯔꯤꯁꯦ, ꯂꯧꯔ ꯃꯇꯨꯡꯗ ꯑꯩꯈꯣꯏꯅ ꯁꯤꯗ ꯐꯪꯉꯤꯁꯤ ꯄꯥꯏꯊꯥꯒꯣꯔꯁ ꯊꯤꯑꯣꯔꯝꯒꯤ ꯃꯇꯨꯡ ꯏꯟꯅ X square plus Y ꯁ꯭ꯀ꯭ꯋꯥꯔꯁꯤ ꯀꯌꯥ ꯇꯥꯕ? 5 ꯁ꯭ꯀ꯭ꯋꯥꯔ꯫ ꯁꯤꯗ dy by dt ꯄꯨꯊꯣꯛꯀꯗꯣꯏꯅꯤꯅꯀꯣ, Y ꯄꯨꯊꯣꯛꯁꯤ, ꯁꯤꯗ Y ꯄꯨꯊꯣꯛꯁꯦꯕ꯫ ꯑꯗꯨꯗꯤ Y square equal to 25 minus ꯀꯌꯥ ꯇꯥꯔꯁꯦ? X square. ꯑꯗꯨꯗꯤ ꯁꯤꯗꯒꯤ Y ꯄꯨꯊꯣꯛꯀꯦ ꯍꯥꯏꯇꯥꯔꯒꯗꯤ ꯔꯨꯠ ꯑꯣꯚꯔ ꯀꯌꯥ ꯂꯥꯛꯑꯅꯤ ꯁꯦ? 25 ꯃꯥꯏꯅꯁ ꯀꯌꯥ? X square ꯍꯥꯏꯅ ꯂꯥꯛꯑꯦꯕ꯫ ꯑꯩꯈꯣꯏꯅ ꯄꯨꯊꯣꯛꯇꯣꯏꯁꯤ ꯀꯩꯒꯤꯅꯣꯕ? dy by ꯀꯅꯥ? dt ꯄꯨꯊꯣꯛꯇꯣꯏꯅꯦꯕ꯫ ꯌꯥꯔꯦꯀꯣ ꯁꯦ? dy by dt, ꯑꯗꯨꯒ ꯀꯩꯅꯣꯝꯁꯨ ꯍꯥꯞꯍꯧꯗ꯭ꯔꯦꯅ ꯀꯣꯏꯁꯟꯗ ꯄꯤꯔꯝꯕ ꯑꯃ꯫ ꯀꯣꯏꯁꯟꯗ ꯍꯥꯏꯔꯤꯁꯦ ꯁꯤꯒꯤ ꯆꯤꯡꯊꯣꯛꯑꯦ ꯍꯥꯏꯗꯅ ꯉꯁꯥꯏ ꯆꯤꯡꯊꯣꯛꯄꯗ ꯃꯥꯒꯤ ꯆꯦꯟꯖ ꯑꯃ ꯂꯩꯔꯝꯃꯣꯏꯗ꯭ꯔꯥ? ꯃꯗꯨꯒꯤ ꯆꯦꯟꯖꯇꯣ ꯃꯥꯅ ꯍꯥꯏꯔꯤꯁꯦ dx by dt ꯍꯥꯏꯇꯥꯔꯦꯀꯣ꯫ ꯍꯥꯏꯗꯤ ꯃꯈꯣꯡꯅ, ꯍꯥꯏꯗꯤ ꯃꯥꯒꯤ ꯑꯔꯥꯞꯄꯁꯤꯒ ꯆꯦꯟꯖ ꯇꯧꯕꯒꯤ ꯆꯥꯡꯁꯦ ꯃꯁꯤ 2 ꯁꯦꯟꯇꯤꯃꯤꯇꯔ ꯄꯔ ꯁꯦꯀꯦꯟ ꯍꯥꯏꯕ ꯑꯃꯇꯪ ꯋꯥꯠꯂꯝꯃꯦ꯫ ꯑꯩꯅ ꯅꯥꯀꯟꯗ ꯏꯁꯤꯡꯁꯦ ꯅꯪ ꯁꯤ ꯍꯧꯔꯛꯄꯗ ꯏꯒꯗꯧꯅꯤꯀꯣ꯫ ꯑꯩꯅ ꯁꯤ ꯅꯥꯀꯟꯗ ꯏꯔ ꯊꯝꯃꯤꯁꯤꯡꯁꯦ ꯒꯤꯚꯟ ꯑꯣꯏꯅ ꯊꯥꯔ ꯏꯗꯣꯏ ꯅꯠꯇꯅꯤꯀꯣ꯫ ꯑꯗꯨ ꯑꯣꯏꯇꯥꯔꯒꯗꯤ ꯍꯧꯖꯤꯛ ꯑꯩꯅ dy by dt ꯄꯨꯊꯣꯛꯄ ꯃꯇꯝꯁꯤꯗ ꯃꯨꯟꯅ ꯌꯦꯡꯁꯤꯀꯣ꯫ ꯁꯤꯗꯅ ꯗꯦꯔꯤꯚꯦꯇꯤꯚ ꯂꯧ ꯍꯥꯏꯔꯤꯁꯦ꯫ ꯁꯤꯗꯤ ꯂꯣꯏꯅ x ꯀꯤ ꯃꯑꯣꯡꯗ ꯂꯩꯕ꯭ꯔꯥ? ꯂꯩꯔꯦꯀꯣ꯫ ꯃꯅꯨꯡꯁꯤꯕꯨꯗꯤ x ꯅꯠꯇꯦ, t ꯁꯨ ꯅꯠꯇꯦ, ꯀꯩꯝ ꯅꯠꯇꯦ꯫ ꯑꯩꯈꯣꯏꯅ ꯍꯧꯖꯤꯛ ꯔꯦꯁꯄꯦꯛ ꯇꯨ ꯇꯥꯏꯝ ꯍꯥꯏꯅ ꯁꯤ ꯇꯥꯏꯝꯅꯦꯅ ꯈꯜꯂꯣ, ꯃꯅꯨꯡꯁꯤ ꯇꯥꯏꯝꯅꯦꯅ ꯈꯜꯂꯤꯅꯦꯕ꯫ ꯑꯗꯨꯒ ꯁꯤ ꯄꯨꯂꯞꯁꯦ ꯔꯨꯠ x ꯅꯦꯅ ꯈꯜꯂꯣ, ꯔꯨꯠ t ꯍꯥꯏꯇꯥꯔꯦ, ꯔꯨꯠ ꯇꯥꯏꯝ ꯍꯥꯏꯕꯅꯤꯅ ꯔꯨꯠ t ꯍꯥꯏꯅ ꯂꯧꯔꯁꯦꯕꯀꯣ꯫ ꯑꯗꯨꯗꯤ ꯔꯨꯠ t ꯒꯤ ꯗꯦꯔꯤꯚꯦꯇꯤꯚ ꯁꯤ ꯀꯌꯥ ꯇꯥꯕ? 1 ꯕꯥꯏ 2 ꯔꯨꯠ t ꯇꯥꯏ ꯍꯥꯏꯗꯥꯏꯅꯦ? ꯑꯗꯨ ꯑꯣꯏꯔꯒꯗꯤ 1 by 2 root over 25 minus x square. ꯃꯅꯨꯡꯁꯤ t ꯅꯦꯅ ꯈꯟꯕꯒꯤꯅꯦꯀꯣ꯫ ꯃꯅꯨꯡꯁꯤ t ꯅꯦꯅ ꯈꯟꯕ ꯃꯥꯒꯤ ꯑꯃꯨꯛ ꯍꯟꯅ ꯗꯦꯔꯤꯚꯦꯇꯤꯚ ꯂꯧꯔꯁꯦꯕ꯫ ꯍꯥꯏꯕꯗꯤ ꯁꯤꯁꯤꯒꯤ ꯑꯃꯨꯛ ꯍꯟꯅ ꯗꯦꯔꯤꯚꯦꯇꯤꯚ ꯂꯧꯔꯁꯦꯕ꯫ ꯑꯗꯨꯗꯤ 25 ꯀꯣꯟꯁꯇꯦꯟꯅꯤ, 0 ꯆꯠꯈ꯭ꯔꯅꯤ, ꯃꯥꯒꯤ ꯀꯣꯟꯁꯇꯦꯟꯒꯤ ꯗꯦꯔꯤꯚꯦꯇꯤꯚ 0 ꯇꯥꯕꯅꯤꯅ minus x square, t square ꯅꯠꯇꯦꯕ, ꯁꯤꯁꯨ ꯀꯅꯥꯅꯦꯕ? X square. ꯑꯗꯨ x ꯁꯤꯁꯨ ꯀꯅꯥꯅꯦꯅ ꯈꯜꯂꯣꯕ? T ꯅꯦꯅ ꯈꯜꯂꯣ꯫ X square ꯍꯥꯏꯗꯤ t ꯁ꯭ꯀ꯭ꯋꯥꯔꯒꯤ ꯗꯦꯔꯤꯚꯦꯇꯤꯚ ꯀꯌꯥ ꯇꯥꯔꯦꯕ? ꯇꯨꯋꯥꯏꯁ t꯫ ꯑꯗꯨꯗꯤ ꯀꯌꯥ ꯊꯝꯁꯦꯕ? Minus twice x꯫ ꯁꯤꯒꯤ x ꯁꯤ ꯀꯅꯥꯅꯦꯅ ꯈꯜꯂꯤꯅꯣ? ꯍꯧꯖꯤꯛ ꯐꯥꯎꯕ t ꯅꯦꯅ ꯑꯗꯨꯝ ꯈꯜꯂꯤꯅꯦꯀꯣ꯫ ꯈꯜꯂꯤꯕ ꯃꯥꯒꯤ ꯑꯃꯨꯛ ꯍꯟꯅ ꯀꯩꯗꯧꯕ? Dx by ꯀꯅꯥ? Dt ꯍꯥꯏꯅ ꯁꯨꯃꯥꯏꯅ ꯄꯨꯊꯣꯛꯑꯦꯕ꯫ ꯑꯩꯅ ꯋꯥꯟ ꯂꯥꯏꯟꯗ ꯂꯣꯏꯁꯤꯟꯈ꯭ꯔꯕꯅꯦꯀꯣ꯫ ꯅꯈꯣꯏꯅ ꯋꯥꯟ ꯂꯥꯏꯟꯗ ꯇꯧꯕ ꯅꯨꯡꯉꯥꯏꯇꯦ ꯍꯥꯏ ꯇꯥꯔꯒꯗꯤ ꯁꯥꯡꯗꯣꯛꯍꯟꯕ ꯇꯥꯔꯦ꯫ ꯑꯗꯣ ꯌꯥꯔꯤꯈꯩ ꯋꯥꯟ ꯂꯥꯏꯟꯗ ꯇꯧꯕꯅꯗꯤ ꯐꯩ꯫ ꯁꯤ ꯇꯧꯔꯤꯁꯦ ꯑꯃꯨꯛꯀ ꯌꯦꯡꯁꯤꯀꯣ꯫ ꯁꯤꯒꯤ ꯃꯅꯨꯡꯁꯤ x ꯅꯦꯅ ꯈꯜꯂꯕꯅꯤꯅ 1 ꯕꯥꯏ 2 ꯔꯨꯠ x ꯇꯥꯔꯦ꯫ ꯈꯜꯂꯤꯕ ꯃꯥꯒꯤ ꯑꯃꯨꯛ ꯍꯟꯅ ꯗꯦꯔꯤꯚꯦꯇꯤꯚ ꯂꯧꯕ ꯃꯇꯝꯗ 25 ꯇꯨꯗꯤ 0 ꯆꯠꯈ꯭ꯔꯅꯤ꯫ ꯃꯥꯏꯅꯁ x ꯁ꯭ꯀ꯭ꯋꯥꯔꯒꯤ ꯗꯦꯔꯤꯚꯦꯇꯤꯚ ꯀꯌꯥ ꯇꯥꯔꯦꯕ? ꯇꯨꯋꯥꯏꯁ x ꯇꯥꯔꯦꯕ꯫ ꯑꯗꯨꯒ ꯑꯩꯈꯣꯏꯗꯤ ꯋꯤꯠ ꯔꯦꯁꯄꯦꯛ ꯇꯨ ꯇꯥꯏꯝ ꯇꯧꯕꯅꯤꯅ ꯁꯤꯒꯤ x ꯁꯤ t ꯅꯦꯅ ꯂꯧꯔꯤꯅꯦꯕ꯫ ꯑꯗꯨꯗꯤ ꯃꯥꯒꯤ ꯑꯃꯨꯛ ꯍꯟꯅ ꯀꯩꯗꯧꯕ? Dx by ꯀꯅꯥ? Dt ꯁꯤ ꯄꯨꯊꯣꯛꯑꯦꯕ꯫ ꯌꯥꯔꯦꯀꯣ ꯁꯦ? ꯑꯗꯨ ꯑꯣꯏꯔꯒꯗꯤ ꯁꯤꯟꯖꯤꯜꯂꯁꯦ꯫ ꯀꯔꯤ ꯀꯔꯤ ꯐꯪꯉꯦꯗꯣ? ꯑꯩꯈꯣꯏ dx by dt ꯉꯁꯥꯏ ꯌꯥꯎꯈ꯭ꯔꯦ, ꯁꯤꯗ ꯄꯤꯔꯝꯕꯗ ꯀꯌꯥ ꯇꯥꯏꯌꯦꯕ? 2 ꯇꯥꯏꯌꯦꯅ꯫ ꯑꯗꯨ ꯁꯤ ꯁꯤꯟꯖꯤꯟꯗꯣꯏꯅꯦ ꯁꯤꯗ꯫ ꯑꯗꯨ ꯁꯤꯒꯤ 2 ꯑꯃꯒ ꯁꯤꯒꯤ 2 ꯑꯃꯒ ꯀꯛꯑꯝꯃꯁꯦ꯫ ꯑꯗꯣ ꯁꯤꯒꯤ 2 ꯑꯃꯁꯨ ꯂꯥꯛꯈꯤꯅꯤꯀꯣ, ꯑꯗꯨꯗꯤ ꯀꯌꯥ ꯇꯥꯔꯦ ꯃꯊꯛꯇ? Minus twice x by root over 25 minus ꯀꯌꯥ? X square. ꯃꯥꯅ ꯄꯨꯊꯣꯛꯑꯣ ꯍꯥꯏꯔꯤꯁꯤꯅ dy by dt ꯕꯨꯗꯤ ꯄꯨꯊꯣꯛꯑꯣ ꯍꯥꯏꯕꯅꯤ꯫ X ꯅ ꯀꯌꯥ ꯑꯣꯏꯕ ꯃꯇꯝꯗ? 4 ꯁꯦꯟꯇꯤꯃꯤꯇꯔ ꯑꯣꯏꯕ ꯃꯇꯝꯗ ꯍꯥꯏꯕꯅꯦꯕ꯫ ꯑꯗꯨ ꯑꯣꯏꯇꯥꯔꯒꯗꯤ ꯃꯥꯏꯅꯁ 2 ꯏꯟꯇꯨ ꯀꯌꯥ ꯂꯥꯛꯑꯅꯤ? 4, x ꯀꯤ ꯃꯍꯨꯠꯇ ꯍꯥꯏꯇꯥꯔꯦꯀꯣ꯫ ꯔꯨꯠ ꯑꯣꯚꯔ 25 ꯃꯥꯏꯅꯁ ꯀꯌꯥ? 4 ꯁ꯭ꯀ꯭ꯋꯥꯔ꯫ ꯑꯗꯨꯗꯤ ꯀꯌꯥ ꯇꯥꯔꯦꯁꯦ? ꯃꯥꯏꯅꯁ 8 ꯕꯥꯏ ꯁꯤꯗꯤ 16, ꯑꯗꯨꯗꯤ 4꯫ ꯑꯗꯨꯗꯤ ꯀꯌꯥ ꯇꯥꯔꯦꯁꯦ? ꯃꯥꯏꯅꯁ 2, ꯃꯥꯒꯤ ꯔꯦꯠꯁꯤꯅ ꯁꯦꯟꯇꯤꯃꯤꯇꯔ ꯄꯥꯔ ꯁꯦꯀꯦꯟ꯫ ꯃꯥꯏꯅꯁ ꯂꯥꯛꯄꯒꯤ ꯃꯔꯝ ꯉꯁꯥꯏ ꯍꯥꯏꯈ꯭ꯔꯦ, ꯗꯤꯀ꯭ꯔꯤꯁ ꯇꯧꯔꯛꯏ꯫ ꯑꯗꯨꯅ ꯀꯃꯥꯏꯅ ꯄꯤ ꯇꯥꯔꯦ? ꯍꯥꯏꯠꯁꯦ, ꯍꯥꯏꯗꯤ y ꯁꯦꯀꯣ, ꯗꯤꯀ꯭ꯔꯤꯁ ꯇꯧꯏ ꯑꯦꯠ the rate of ꯀꯌꯥꯗ? 2 ꯁꯦꯟꯇꯤꯃꯤꯇꯔ ꯄꯥꯔ ꯁꯦꯀꯦꯟꯗ꯫ ꯌꯥꯔꯦꯀꯣ ꯁꯦ? ꯃꯁꯤꯅ ꯀ꯭ꯋꯦꯁꯆꯟ ꯅꯝꯕꯔ 10꯫ ꯃꯊꯪꯗ ꯀ꯭ꯋꯦꯁꯆꯟ ꯅꯝꯕꯔ 11꯫ 11ꯗꯨꯗꯤ ꯃꯌꯥꯝ ꯑꯃ ꯍꯣꯠꯂꯔꯣꯏꯒꯦ, ꯍꯥꯏꯐꯦꯠꯇꯪ ꯍꯤꯟ ꯑꯃ ꯄꯤꯔꯝꯒꯦ, ꯑꯗꯨꯒ 12ꯇ ꯑꯃꯨꯛ ꯌꯦꯡꯁꯤꯀꯣ꯫ ꯑꯗꯣ 11ꯗꯣ ꯍꯥꯏꯐꯦꯠ ꯑꯩ ꯍꯤꯟ ꯄꯤꯅꯕ ꯁꯤꯗ ꯃꯨꯊꯠꯀꯦꯀꯣ꯫ ꯀ꯭ꯋꯦꯁꯆꯟ 11ꯗ ꯃꯥꯅ ꯍꯥꯏꯔꯤꯁꯦ, ꯁꯤꯗ ꯀꯔꯚ ꯑꯃ ꯄꯤꯔꯦ, ꯀꯃꯥꯏꯅ? 6y equal to x cube plus 2꯫ ꯁꯤꯒꯤ ꯀꯔꯚꯁꯤꯗ ꯂꯩꯔꯤꯕ ꯄꯣꯏꯟꯠꯁꯤꯡꯗꯨ ꯄꯨꯊꯣꯛꯎ꯫ ꯑꯃ ꯑꯣꯏꯕ ꯌꯥꯏ, ꯑꯅꯤ ꯑꯣꯏꯕ ꯌꯥꯏ, ꯑꯍꯨꯝ ꯑꯣꯏꯕ ꯈꯪꯗꯦ, ꯄꯣꯏꯟꯠ ꯈꯔ ꯂꯩꯔꯝꯒꯅꯤ, ꯄꯨꯊꯣꯛꯑꯁꯤ꯫ ꯀꯔꯝꯕ ꯃꯈꯜꯒꯤ ꯄꯣꯏꯟꯠꯅꯣ ꯍꯥꯏꯕ ꯃꯇꯝꯗ, y ꯀꯣꯑꯣꯔꯗꯤꯅꯦꯠꯅ ꯆꯦꯟꯖ ꯇꯧꯕꯒꯤ ꯆꯥꯡꯁꯦ ꯁꯤ 8 ꯇꯥꯏꯝꯁ ꯑꯣꯏꯌꯦꯕ, x ꯀꯣꯑꯣꯔꯗꯤꯅꯦꯠꯅ ꯆꯦꯟꯖ ꯇꯧꯕꯒꯤ ꯆꯥꯡ꯫ ꯁꯤ ꯒꯤꯚꯟꯅꯦꯕ, ꯁꯤ ꯀ꯭ꯋꯦꯁꯆꯟꯗ ꯄꯤꯔꯝꯕꯅꯦꯕ ꯁꯤ꯫ ꯃꯁꯤ ꯁꯨꯃꯥꯏꯅ ꯆꯦꯟꯖ ꯇꯧꯕꯒꯤ ꯆꯥꯡꯗ, y ꯅ ꯆꯦꯟꯖ ꯇꯧꯕꯒꯤ ꯆꯥꯡꯁꯦ x ꯅ ꯆꯦꯟꯖ ꯇꯧꯕꯒꯤ ꯆꯥꯡꯗꯒꯤ 8 ꯇꯥꯏꯝꯁ ꯑꯣꯏꯕ ꯄꯣꯏꯟꯠ ꯈꯔ ꯂꯩꯔꯤꯑꯕ ꯁꯤꯒꯤ ꯃꯊꯛꯁꯤꯗ꯫ ꯑꯗꯨ ꯄꯨꯊꯣꯛꯑꯁꯤꯅꯦꯕ꯫ ꯑꯗꯨꯗꯤ ꯑꯩꯈꯣꯏ ꯗꯦꯔꯤꯚꯦꯇꯤꯚ ꯆꯪꯉꯒꯁꯦ ꯕꯣꯠ ꯁꯥꯏꯠꯀꯤ ꯗꯦꯔꯤꯚꯦꯇꯤꯚ ꯂꯧꯊꯣꯛꯀꯅꯦꯕ꯫ ꯍꯥꯏꯗꯤ 6 dy ꯕꯥꯏ ꯀꯅꯥ? dt equal to ꯀꯌꯥ ꯇꯥꯔꯦꯁꯦ? 3x square plus 0꯫ ꯍꯥꯏꯗꯤ, ꯁꯣꯔꯤ, ꯁꯤ ꯋꯤꯠ ꯔꯦꯁꯄꯦꯛ ꯇꯨ ꯇꯥꯏꯝꯅꯦ ꯑꯩꯈꯣꯏꯅ ꯇꯧꯔꯤꯁꯤꯀꯣ꯫ ꯑꯗꯨꯗꯤ 3x square dx ꯕꯥꯏ ꯀꯅꯥ? dt꯫ ꯑꯗꯨꯗ ꯁꯤ x t ꯅꯦꯅ ꯈꯜꯂꯤꯅꯦꯕꯀꯣ, ꯑꯗꯨꯒ ꯃꯥꯒꯤ 0 ꯆꯠꯆꯈ꯭ꯔꯅꯤ꯫ ꯌꯥꯔꯦꯀꯣ ꯁꯦ? ꯑꯗꯣ ꯍꯧꯖꯤꯛꯁꯦ ꯁꯤꯒꯤ ꯑꯃ ꯁꯤꯟꯖꯤꯟꯁꯦꯕ꯫ dy ꯕꯥꯏ dt ꯁꯤꯒꯤ ꯃꯍꯨꯠꯇ ꯀꯅꯥ ꯁꯤꯟꯗꯣꯏꯕ? ꯁꯤ ꯁꯤꯟꯖꯤꯜꯂꯁꯦꯕ꯫ ꯑꯗꯨꯗꯤ 6 ꯏꯟꯇꯨ 8 ꯀꯌꯥꯕ? dx ꯕꯥꯏ ꯀꯅꯥ? dt equal to 3x square dx by ꯀꯅꯥ? dt꯫ ꯍꯥꯏꯗꯤ ꯑꯁꯤꯒꯤ ꯃꯍꯨꯠꯇꯀꯣ, ꯏꯪꯂꯤꯁꯇ ꯀꯣꯏꯁꯟꯗ ꯄꯤꯔꯝꯕꯅꯦꯕ, ꯁꯤ ꯁꯤꯟꯖꯤꯜꯂꯦꯕ꯫ ꯑꯗꯨ ꯁꯤꯒꯤ ꯁꯤꯒ ꯀꯦꯟꯁꯦꯜ ꯆꯠꯈ꯭ꯔꯦ꯫ ꯀꯌꯥ ꯇꯥꯍꯧꯔꯦ ꯑꯗꯨꯗꯤ? ꯑꯗꯨꯗꯤ ꯁꯣꯝꯗꯅ 48 ꯏꯀ꯭ꯋꯦꯜ ꯇꯨ 3x square ꯇꯥꯍꯧꯔꯦ꯫ ꯁꯤꯗꯒꯤꯗꯤ ꯑꯩꯈꯣꯏ xꯀꯤ ꯚꯦꯂꯨꯁꯦ, x ꯁ꯭ꯀ꯭ꯋꯥꯔꯒꯤ ꯚꯦꯂꯨꯁꯦ ꯀꯌꯥ ꯇꯥꯔꯅꯤ? ꯁꯦ 12 ꯇꯥꯔꯦ꯫ ꯁꯣꯔꯤ, 12 ꯅꯠꯇꯦ, 8, 16 ꯇꯥꯔꯦ꯫ ꯑꯗꯨꯗꯤ xꯀꯤ ꯚꯦꯂꯨꯁꯦ ꯄ꯭ꯂꯁ ꯃꯥꯏꯅꯁ ꯀꯌꯥ ꯇꯥꯔꯦꯕ? 4꯫ ꯑꯗꯨ xꯅ 4 ꯑꯣꯏꯕ ꯃꯇꯝꯗ y ꯀꯌꯥ ꯇꯥꯅꯤ ꯄꯨꯊꯣꯛꯄ ꯁꯤꯗꯒꯤ? Xꯅ ꯃꯥꯏꯅꯁ 4 ꯑꯣꯏꯕ ꯃꯇꯝꯗ y ꯀꯌꯥ ꯇꯥꯒꯅꯤ ꯄꯨꯊꯣꯛꯄ? ꯑꯗꯨꯒ ꯄꯣꯏꯟ ꯑꯅꯤ ꯊꯣꯛꯂꯛꯑꯦꯕꯀꯣ, ꯃꯗꯨꯒꯤ ꯄꯣꯏꯟꯗꯨꯅꯦ ꯑꯩꯈꯣꯏ ꯑꯟꯁꯔ ꯑꯣꯏꯅ ꯄꯤꯗꯣꯏꯁꯦ꯫ ꯌꯥꯔꯦꯀꯣ ꯁꯦ? ꯑꯩ ꯐꯨꯜꯗꯤ ꯍꯣꯠꯇ꯭ꯔꯕꯅꯤ, ꯑꯩꯅ ꯍꯥꯏꯔꯤꯕ ꯍꯤꯟꯠꯁꯤꯗ ꯅꯈꯣꯏ ꯇ꯭ꯔꯥꯏ ꯇꯧꯔꯒ ꯌꯦꯡꯉꯨ꯫ ꯌꯥꯔꯅꯤꯀꯣ ꯁꯦ? ꯍꯧꯖꯤꯛꯁꯦ ꯀꯣꯏꯁꯟ ꯅꯝꯕꯔ 12ꯁꯤꯒ ꯀꯣꯏꯁꯟ ꯅꯝꯕꯔ 14ꯒ ꯍꯣꯠꯁꯦ, ꯑꯗꯨꯒ ꯃꯇꯝꯁꯤꯅ ꯂꯩꯔꯒꯗꯤ 13ꯗꯁꯨ ꯍꯣꯠꯁꯤꯀꯣ꯫ ꯑꯗꯨꯗꯤ ꯀꯣꯏꯁꯟ ꯅꯝꯕꯔ 12 ꯍꯥꯟꯅ ꯌꯦꯡꯁꯦ꯫ 12ꯇꯅ ꯍꯥꯏꯔꯤꯁꯦ, radius of an air bubble is increasing. Year bubble ꯍꯥꯏꯇꯥꯔꯒꯗꯤ ꯑꯩꯈꯣꯏ ꯅꯨꯡꯁꯤꯠꯀꯤ ꯕꯕꯜ ꯍꯥꯏꯗꯤ ꯑꯩꯈꯣꯏ ꯁ꯭ꯐꯤꯌꯔꯒꯤ ꯁꯦꯞ ꯑꯗꯨꯝ ꯈꯟꯗꯣꯏꯅꯤꯀꯣ, ꯁ꯭ꯐꯤꯌꯔꯒꯤ ꯁꯦꯞꯇ ꯂꯩꯕ ꯑꯣꯏꯗꯣꯏꯅꯤ꯫ ꯃꯁꯤꯁꯦ ꯔꯦꯗꯤꯌꯁ ꯏꯟꯀ꯭ꯔꯤꯁ ꯇꯧꯔꯛꯏ, ꯔꯦꯠ ꯀꯌꯥꯗ? 1/2 ꯁꯦꯟꯇꯤꯃꯤꯇꯔ ꯄꯔ ꯁꯦꯀꯦꯟꯗ, ꯍꯥꯏꯕꯗꯤ dr ꯕꯥꯏ ꯀꯅꯥ? dtꯁꯦ equal to 1/2 centimetre per second. ꯃꯊꯪꯗ ꯃꯥꯅ ꯍꯥꯏꯔꯤꯁꯦ ꯚꯣꯂꯨꯝ, ꯃꯁꯤ ꯚꯣꯂꯨꯝ ꯏꯟꯀ꯭ꯔꯤꯁ ꯇꯧꯔꯛꯑꯣꯏꯗ꯭ꯔꯥ? ꯚꯣꯂꯨꯝꯅ ꯆꯦꯟꯖ ꯇꯧꯕꯒꯤ ꯆꯥꯡ ꯄꯨꯊꯣꯛꯎ, ꯔꯦꯗꯤꯌꯁꯅ ꯀꯌꯥ ꯑꯣꯏꯕ ꯃꯇꯝꯗ? 1, ꯍꯥꯏꯗꯤ dv ꯕꯥꯏ ꯀꯅꯥ? dt ꯍꯥꯏꯇꯥꯔꯦ, ꯁꯤ ꯇꯥꯏꯝꯗ ꯑꯣꯏꯕꯅꯤꯅꯀꯣ꯫ dt when ꯔꯦꯗꯤꯌꯁꯅ ꯀꯌꯥ ꯑꯣꯏꯕ ꯃꯇꯝꯗ? 1 ꯁꯦꯟꯇꯤꯃꯤꯇꯔ ꯑꯣꯏꯕ ꯀꯥꯟꯗ ꯀꯌꯥꯅꯣ ꯁꯤꯅꯦꯕ꯫ ꯁꯤꯗꯤ ꯑꯩꯅ ꯑꯃꯨꯛ ꯇꯧꯔꯔꯣꯏꯒꯦ, ꯆꯞ ꯃꯥꯟꯅꯩ ꯁꯤꯁꯨ꯫ V ꯍꯥꯏꯕꯁꯤ ꯑꯩꯈꯣꯏ ꯁ꯭ꯐꯤꯌꯔ ꯑꯣꯏꯅ ꯂꯧ ꯍꯥꯏꯕꯅꯤꯅ 4/3 ꯄꯥꯏ ꯀꯅꯥꯅꯦꯕ? R cube. ꯃꯇꯝꯁꯤꯗ ꯍꯥꯏꯐꯦꯠꯇꯤ ꯇꯧꯔꯝꯃꯒꯦꯀꯣ꯫ dv ꯕꯥꯏ dt ꯄꯨꯊꯣꯛꯄ ꯃꯇꯝꯗ 4/3 ꯄꯥꯏꯁꯤꯗꯤ ꯃꯃꯥꯡ ꯊꯝꯃꯅꯤ꯫ R cube, R ꯀ꯭ꯌꯨꯕꯀꯤ ꯐꯣꯔꯃꯨꯂꯥꯗꯤ ꯀꯩꯅꯣꯕ? 3 r square. ꯗꯦꯔꯤꯚꯦꯇꯤꯚꯀꯤ ꯐꯣꯔꯃꯨꯂꯥ꯫ ꯇꯧꯕꯇꯕꯨ ꯁꯤꯅ with respect to time ꯑꯣꯏꯕꯅꯤꯅ r ꯁꯤ ꯇꯥꯏꯝꯅ ꯈꯜꯂꯤꯅꯤ꯫ ꯑꯗꯨ ꯇꯥꯔꯒꯗꯤ dr ꯕꯥꯏ ꯀꯅꯥ ꯍꯥꯞꯄꯝꯒꯅꯦꯕ? dt ꯑꯝꯇꯒ ꯍꯥꯞꯄꯝꯒꯅꯦꯕ ꯁꯨꯃꯥꯏꯅ꯫ ꯑꯗꯨꯒ 4 ꯕꯥꯏ, ꯃꯁꯤ 3 ꯑꯃꯨꯛ ꯀꯛꯈꯤꯕ ꯌꯥꯔꯦꯀꯣ꯫ ꯑꯗꯨꯗꯤ ꯀꯌꯥ ꯇꯧꯔꯁꯦ? 4 ꯄꯥꯏ r square. ꯑꯗꯨꯒ dr ꯕꯥꯏ dt ꯀꯣꯏꯁꯟꯗ ꯄꯤꯔꯝꯃꯦꯕ꯫ ꯀꯌꯥ ꯄꯤꯔꯝꯕ? 1/2 ꯍꯥꯏꯅ ꯄꯤꯔꯝꯃꯦꯕ꯫ ꯑꯗꯨꯗꯤ ꯁꯤ ꯀꯌꯥ ꯇꯥꯔꯦꯁꯦ? 2 ꯀꯛꯑꯗꯤ ꯇꯨꯋꯥꯏꯁ ꯄꯥꯏ r square ꯇꯥꯔꯛꯑꯦꯕꯀꯣ꯫ ꯑꯗꯨꯒ ꯃꯥꯅ ꯍꯪꯉꯤꯁꯤꯅ dv by dt ꯄꯨꯊꯣꯛꯎ when ꯔꯦꯗꯤꯌꯁꯇꯨꯅ 1 ꯁꯦꯟꯇꯤꯃꯤꯇꯔ ꯑꯣꯏꯕ ꯃꯇꯝꯗ ꯍꯥꯏꯕꯅꯦꯕ꯫ ꯑꯗꯨꯗꯤ ꯁꯤꯒꯤ ꯔꯦꯗꯤꯌꯁꯁꯤꯅ 1 ꯑꯣꯏꯕ ꯃꯇꯝꯗ ꯀꯌꯥ ꯇꯥꯔꯦꯁꯦ? 2 ꯄꯥꯏ ꯇꯥꯔꯦꯕ꯫ ꯃꯥꯒꯤ ꯌꯨꯅꯤꯠꯇꯨꯅ ꯀꯩ ꯇꯥꯔꯦ? ꯁꯦꯟꯇꯤꯃꯤꯇꯔ ꯀ꯭ꯌꯨꯕ ꯄꯔ ꯁꯦꯀꯦꯟ꯫ ꯁꯨꯃꯥꯏꯅ ꯇꯧꯔꯒ ꯌꯥꯝ ꯆꯝꯅ ꯄꯨꯊꯣꯛꯄ ꯑꯗꯨꯝ ꯌꯥꯔꯦ꯫ ꯑꯗꯨꯒ ꯑꯩꯅ ꯋꯥꯠꯂꯤꯕ ꯍꯥꯏꯕꯨ ꯊꯥꯕ ꯈꯣꯠꯄ, ꯍꯥꯏꯗꯤ ꯚꯤꯗꯨꯅ ꯑꯗꯨ ꯂꯧꯔꯦ, ꯔꯦꯗꯤꯌꯁꯇꯨꯅ ꯑꯗꯨ ꯂꯧꯔꯦ, ꯑꯗꯒꯤ then the volume of the air bubble ꯍꯥꯏꯒꯦꯔꯥꯀꯣ, ꯑꯗꯩ ꯒꯤꯚꯟ ꯕꯥꯏ ꯀꯥꯏꯅ ꯊꯥꯔꯒ ꯁꯤꯒꯨꯝꯕ, ꯑꯗꯨꯒꯨꯝꯕ ꯊꯥꯕ ꯈꯔ ꯋꯥꯠꯂꯦꯕ꯫ ꯑꯗꯣ ꯑꯔꯣꯏꯕꯗ ꯀꯟꯀ꯭ꯂꯨꯖꯟ ꯄꯤꯕ ꯑꯃꯒ, ꯍꯥꯏꯕꯗꯤ ꯚꯣꯂꯨꯝꯗꯣ at the rate of twice pi centimeter cube per second the change ꯇꯧꯔꯦ when ꯔꯦꯗꯤꯌꯁꯅ 1 ꯑꯣꯏꯕ ꯃꯇꯝꯗ ꯀꯥꯏꯅ ꯍꯥꯏꯕ ꯊꯥꯕ ꯈꯔ ꯋꯥꯠꯂꯦꯕ꯫ ꯌꯥꯔꯦꯀꯣ ꯁꯦ? ꯑꯗꯨꯅ ꯃꯁꯤꯅ ꯀ꯭ꯋꯦꯁꯆꯟ ꯅꯝꯕꯔ ꯀꯌꯥꯅꯦ ꯍꯥꯏꯕ? 12꯫ ꯑꯗꯨ ꯃꯊꯪ ꯀ꯭ꯋꯦꯁꯆꯟ ꯅꯝꯕꯔ 14 ꯑꯃꯨꯛ ꯌꯦꯡꯉꯁꯤꯀꯣ꯫ ꯀ꯭ꯋꯦꯁꯆꯟ ꯅꯝꯕꯔ 14ꯗ ꯍꯥꯏꯔꯤꯁꯤ, ꯂꯩꯉꯣꯏꯁꯦ ꯄꯥꯏꯞ ꯑꯃ ꯇꯧꯔꯒ ꯍꯩꯊꯔꯛꯑꯦ ꯁꯤꯅꯤ꯫ ꯂꯩꯉꯣꯏꯁꯦ ꯁꯤꯗ ꯄꯥꯏꯞ ꯑꯃ ꯇꯧꯔꯦꯗꯅꯀꯣ, ꯂꯩꯉꯣꯏꯁꯤ ꯃꯥ ꯍꯩꯊꯔꯛꯏꯁꯦ, ꯂꯩꯉꯣꯏ ꯍꯩꯊꯔꯛꯏꯅꯦ ꯁꯨꯃꯥꯏꯅ꯫ ꯍꯩꯊꯔꯛꯄꯒꯤ ꯆꯥꯡꯁꯤ ꯀꯃꯥꯏꯅ ꯍꯩꯊꯔꯛꯑꯦꯕ? 12 ꯁꯦꯟꯇꯤꯃꯤꯇꯔ ꯀ꯭ꯌꯨꯕ ꯄꯔ ꯁꯦꯀꯦꯟ ꯁꯨꯃꯥꯏꯅ ꯍꯩꯊꯔꯛꯑꯦꯕ꯫ ꯂꯩꯉꯣꯏꯁꯦ ꯍꯩꯊꯔꯛꯑꯗꯤ ꯁꯤꯗ ꯄꯩꯔꯛꯑꯣꯏꯗ꯭ꯔꯥ? ꯁꯨꯃꯥꯏꯅ ꯄꯩꯔꯛꯀꯅꯦꯕ ꯁ꯭ꯋꯥꯏꯗ꯫ ꯁꯤꯗ ꯁꯤ ꯒ꯭ꯔꯥꯎꯟꯅꯦꯕꯀꯣ, ꯁꯨꯃꯥꯏꯅ ꯄꯩꯔꯛꯑꯦꯕ꯫ ꯂꯩꯉꯣꯏꯅ ꯄꯩꯔꯛꯄ ꯍꯥꯏꯁꯦ ꯁꯨꯃꯥꯏꯅ ꯍꯩꯊꯔꯛꯄ, ꯁꯨꯃꯥꯏꯅ ꯍꯩꯊꯔꯛꯄꯗ ꯑꯗꯨꯝ ꯃꯁꯥꯅ ꯀꯣꯟꯒꯤ ꯁꯦꯞꯇ ꯄꯩꯕꯅꯦꯕ, ꯀꯣꯟ ꯑꯃꯒꯤ ꯁꯦꯞꯇ ꯁꯨꯃꯥꯏꯅ ꯄꯩꯕꯅꯦꯕ꯫ ꯂꯩꯉꯣꯏꯅ ꯄꯩꯕ ꯍꯥꯏꯕꯁꯦ ꯁꯨꯃꯥꯏꯅ ꯍꯩꯊꯔꯀꯥꯟꯗ ꯄꯩꯔꯛꯇꯣꯏꯅꯦꯕ ꯃꯁꯤꯗ꯫ ꯑꯗꯨꯒ ꯁꯤꯅ ꯂꯩꯉꯣꯏꯅ ꯍꯩꯊꯔꯛꯄ ꯆꯥꯡꯁꯦ 12 ꯁꯦꯟꯇꯤꯃꯤꯇꯔ ꯀ꯭ꯌꯨꯕ ꯄꯔ ꯁꯦꯀꯦꯟ ꯍꯥꯏꯕꯁꯦ ꯑꯇꯩ ꯀꯔꯤꯁꯨ ꯅꯠꯇꯦ꯫ ꯃꯥꯅ ꯁꯤꯗ ꯍꯩꯊꯔꯛꯄꯒꯤ ꯆꯥꯡ ꯍꯥꯏꯕꯁꯦ ꯑꯇꯩ ꯀꯔꯤꯁꯨ ꯅꯠꯇꯦꯕ꯫ ꯁꯤꯗ ꯍꯩꯊꯔꯛꯏꯕꯁꯤꯡꯁꯦ ꯁꯤꯗ ꯑꯃꯨꯛ ꯄꯩꯗꯣꯏ ꯅꯠꯇ꯭ꯔꯥ? ꯑꯗꯨꯗꯤ ꯁꯤꯗꯒꯤ ꯁꯤꯒꯤ ꯚꯣꯂꯨꯝ ꯑꯃ ꯂꯩꯔꯝꯃꯣꯏꯗ꯭ꯔꯥ? ꯀꯣꯟꯁꯤꯒꯤ ꯚꯣꯂꯨꯝ ꯑꯃ ꯃꯥꯅ ꯆꯦꯟꯖ ꯇꯧꯕꯒꯤ ꯆꯥꯡꯅꯦꯕ ꯁꯤꯗ ꯄꯤꯕ ꯑꯣꯏꯔꯝꯗꯣꯏꯁꯦ꯫ ꯁꯤꯃ ꯈꯪꯖꯤꯟꯁꯦꯕ꯫ ꯍꯥꯏꯗꯤ ꯁꯣꯝꯗ ꯍꯩꯊꯔꯛꯄꯒꯤ ꯆꯥꯡꯗꯣ ꯁꯣꯝꯗꯅ ꯖꯔ ꯖꯔ ꯍꯦꯟꯒꯠꯂꯛꯇꯣꯏꯅꯦꯕ ꯃꯈꯥꯗꯅ ꯑꯃꯨꯛ꯫ ꯑꯗꯨꯅ ꯁꯤꯗ 12 ꯁꯦꯟꯇꯤꯃꯤꯇꯔ ꯀ꯭ꯌꯨꯕ ꯄꯔ ꯁꯦꯀꯦꯟꯗ ꯍꯩꯊꯔꯛꯑꯦ ꯍꯥꯏꯕꯁꯦ ꯃꯈꯥꯗ ꯁꯦꯝꯃꯛꯀꯗꯣꯔꯤꯕ ꯀꯣꯟꯗꯨꯒꯤ ꯀꯩꯗꯧꯕ, ꯚꯣꯂꯨꯝꯗꯨ ꯀꯩꯗꯧꯕ, ꯍꯦꯟꯒꯠꯂꯛꯄꯒꯤ ꯆꯥꯡ ꯑꯣꯏꯗꯣꯏꯅꯦꯕ꯫ ꯃꯊꯪꯗ ꯀꯔꯝꯕ ꯃꯑꯣꯡꯗ ꯂꯩꯉꯣꯏꯁꯤ ꯄꯩꯒꯦ ꯍꯥꯏꯕꯗꯨ ꯍꯥꯏꯔꯁꯤ꯫ ꯃꯥꯅ ꯀꯣꯟ ꯑꯃꯒꯤ ꯃꯑꯣꯡꯗ ꯄꯩ꯫ ꯀꯔꯝꯕ ꯃꯈꯜꯒꯤ ꯀꯣꯟꯅꯣ ꯍꯥꯏꯕ ꯃꯇꯝꯗ ꯃꯇꯝ ꯄꯨꯝꯅꯃꯛꯇ the height of the ꯀꯣꯟꯁꯦ, ꯍꯥꯏꯗꯤ ꯀꯣꯟꯁꯤꯒꯤ ꯍꯥꯏꯠꯁꯦ ꯁꯤ ꯃꯥꯟꯅꯩꯌꯦꯕ꯫ ꯀꯌꯥꯒ? 1/6 of the radius of the base, ꯍꯥꯏꯗꯤ 1/6 r꯫ ꯀꯣꯟꯁꯤꯒꯤ ꯔꯦꯗꯤꯌꯁꯇꯣ ꯃꯗꯨꯒꯤ ꯁꯔꯨꯛ ꯇꯔꯨꯛ ꯊꯣꯛꯄꯒꯤ ꯀꯌꯥ ꯑꯃꯗꯨꯒ ꯀꯅꯥꯒ ꯑꯗꯨꯝ ꯃꯥꯟꯅꯔꯒ ꯂꯩꯌꯦꯕ? ꯍꯥꯏꯠꯁꯤꯒ ꯑꯗꯨꯝ ꯃꯇꯝ ꯄꯨꯝꯅꯃꯛꯇ ꯃꯥꯟꯅꯔ ꯂꯩꯔꯤꯁꯤꯅꯦ꯫ ꯑꯗꯨꯝ ꯂꯩꯉꯣꯏꯒꯤ ꯍꯥꯏꯗꯔꯛꯄ ꯈꯨꯗꯤꯡꯒꯤ ꯃꯥꯒꯤ ꯂꯩꯕꯒꯤ ꯃꯑꯣꯡꯁꯦ꯫ ꯌꯥꯔꯦꯀꯣ ꯁꯦ꯫ ꯑꯗꯨꯒ ꯃꯥꯅ ꯍꯪꯉꯤꯁꯤꯅ ꯍꯥꯏꯠꯁꯦ, ꯁꯤꯒꯤ ꯍꯥꯏꯠꯁꯦ, ꯁꯤ ꯍꯥꯏꯠ ꯑꯃ ꯂꯩꯔꯝꯃꯗ꯭ꯔꯥ ꯍꯥꯏꯠꯁꯦꯀꯣ, ꯃꯁꯤꯅ ꯆꯦꯟꯖ ꯇꯧꯕꯒꯤ ꯆꯥꯡ ꯄꯨꯊꯣꯛꯎ꯫ ꯋꯦꯟ ꯍꯥꯏꯠꯇꯨꯅ ꯀꯌꯥ ꯑꯣꯏꯕ ꯃꯇꯝꯗ, 4, ꯃꯥꯅ 4 ꯁꯦꯟꯇꯤꯃꯤꯇꯔ ꯍꯥꯏꯅ ꯋꯥꯡꯉꯛꯄ ꯃꯇꯥꯡ ꯑꯃ ꯁꯨꯝ ꯌꯥꯎꯔꯛꯀꯅꯦꯕꯀꯣ꯫ ꯑꯗꯨꯒꯤ ꯃꯇꯝꯗꯨꯗ ꯂꯩꯔꯤꯕ ꯚꯣꯂꯨꯝꯗꯨꯒꯤ ꯆꯦꯟꯖ ꯇꯧꯕꯒꯤ ꯆꯥꯡꯗꯨ ꯄꯨꯊꯣꯛꯎ ꯁꯤꯅꯦꯕ꯫ ꯑꯗꯨꯗꯤ ꯑꯩꯈꯣꯏꯅ ꯆꯪꯉꯤꯁꯦ ꯚꯣꯂꯨꯝ ꯆꯪꯉꯤ, ꯔꯦꯗꯤꯌꯁ ꯆꯪꯉꯤ, ꯍꯥꯏꯠ ꯆꯪꯉꯤ꯫ ꯂꯧꯗꯣꯏꯅꯤ꯫ V, R, H, volume, radius and height of the cone, so formed ꯀ ꯍꯥꯏꯒꯦꯔꯥ꯫ ꯌꯥꯔꯦꯀꯣ ꯁꯦ꯫ ꯃꯗꯨꯒꯤ ꯃꯇꯨꯡꯗ ꯑꯩꯈꯣꯏꯅ ꯈꯪꯒꯗꯕꯁꯦ ꯚꯣꯂꯨꯝ, V, dV ꯕꯥꯏ ꯀꯅꯥ, dt ꯁꯤ ꯄꯤꯔꯝꯃꯦꯕ꯫ ꯉꯁꯥꯏ ꯍꯥꯏꯗꯔꯛꯄꯒꯤ ꯆꯥꯡꯗꯣ ꯍꯥꯏꯕꯅꯤꯀꯣ, 12 centimeter cube per second꯫ ꯃꯇꯝꯁꯤꯗ ꯑꯩꯈꯣꯏꯅ ꯁꯤ ꯒꯤꯚꯟꯅꯤꯀꯣ, ꯒꯤꯚꯟꯁꯤꯒꯤ ꯃꯃꯥꯡꯗ ꯑꯩꯈꯣꯏꯅ ꯑꯁꯤꯗ ꯍꯥꯞꯄꯁꯨ ꯌꯥꯔꯦ꯫ ꯍꯤꯌꯔ ꯑꯩꯈꯣꯏꯅ Vꯁꯦ ꯀꯣꯟꯒꯤ ꯚꯣꯂꯨꯝ ꯍꯥꯏꯇꯥꯔꯗꯤ 1 by 3 pi r square h ꯍꯥꯏꯅ ꯌꯥꯎꯔꯦꯕ꯫ ꯍꯧꯖꯤꯛ ꯚꯦꯔꯤꯑꯦꯕꯜ ꯀꯌꯥ ꯁꯨꯔꯦ? ꯚꯦꯔꯤꯑꯦꯕꯜ ꯑꯅꯤ ꯁꯨꯔꯦ꯫ ꯚꯦꯔꯤꯑꯦꯕꯜ ꯑꯅꯤꯗ ꯍꯣꯠꯄꯁꯦ ꯑꯩꯈꯣꯏ ꯍꯣꯏ ꯄ꯭ꯔꯗꯛ ꯔꯨꯜ ꯄꯥꯜꯂꯒ ꯍꯣꯠꯈꯤꯕꯗꯤ ꯌꯥꯏ, ꯑꯗꯨꯕꯨ ꯚꯦꯔꯤꯑꯦꯕꯜ ꯑꯅꯤ ꯁꯨꯕꯁꯦ ꯍꯣꯠꯄ ꯌꯥꯝ ꯅꯨꯡꯉꯥꯏꯇꯕꯅꯤ꯫ ꯑꯗꯨ ꯑꯣꯏꯇꯥꯔꯒꯗꯤ ꯑꯩꯈꯣꯏꯅ ꯀꯩꯗꯧꯕ, ꯚꯦꯔꯤꯑꯦꯕꯜ ꯑꯃꯗ ꯄꯨꯂꯞ ꯑꯣꯟꯊꯣꯛꯅꯕ ꯍꯣꯠꯅꯁꯦꯕ꯫ ꯃꯗꯨ ꯑꯣꯟꯊꯣꯛꯅꯕ ꯍꯣꯠꯅꯕ ꯃꯇꯝꯗꯅꯤ ꯃꯁꯤꯒꯤ ꯀꯟꯗꯤꯁꯟ ꯄꯤꯔꯝꯗꯣꯏꯁꯦ꯫ ꯃꯁꯤꯁꯨ ꯊꯥꯗꯣꯏꯅꯤꯀꯣ, ꯏꯀ꯭ꯋꯦꯁꯟ 1 ꯀꯥꯏꯅ ꯊꯥꯗꯣꯏꯅꯤ, ꯁ꯭ꯋꯥꯏꯗ ꯏꯗꯣꯏꯅꯤ꯫ ꯍꯥꯏꯕꯗꯤ ꯔꯦꯗꯤꯌꯁꯁꯦ ꯁꯤꯗꯒꯤ ꯈꯪꯉꯦꯕ, ꯔꯦꯗꯤꯌꯁꯁꯤ ꯀꯅꯥꯒ ꯃꯥꯟꯅꯩ ꯍꯥꯏꯕ? 6hꯀ ꯃꯥꯟꯅꯗ꯭ꯔꯥ? ꯑꯗꯨꯗꯤ ꯁꯤꯗ ꯂꯥꯛꯏꯕ ꯔꯦꯗꯤꯌꯁꯁꯤꯒꯤ ꯃꯍꯨꯠꯇ ꯁꯤꯒꯤ 6hꯁꯤꯅ ꯁꯤꯟꯖꯤꯟꯁꯦꯕ, ꯍꯥꯏꯗꯤ ꯚꯦꯔꯤꯑꯦꯕꯜ ꯑꯅꯤ ꯁꯨꯍꯜꯂꯔꯣꯏꯁꯦꯕ꯫ ꯑꯗꯨꯗꯤ ꯀꯃꯥꯏꯅ ꯂꯥꯛꯑꯅꯤ? 1 by 3 pi ꯀꯩ ꯍꯥꯏꯕ? 6h whole square h ꯍꯥꯏꯅ ꯊꯝꯃꯦꯕ꯫ ꯑꯗꯨꯗꯤ ꯀꯌꯥ ꯇꯥꯔꯦ ꯁꯦ? 1 by 3 pi 36 ꯇꯥꯅꯤꯀꯣ꯫ 6 6 ꯑꯗꯨꯒ h square ꯑꯃꯒ h ꯑꯃꯒ ꯀꯌꯥ ꯇꯥꯔꯦ ꯁꯦ? h cube꯫ ꯑꯗꯨꯗꯤ ꯁꯤ ꯀꯛꯅꯔ ꯃꯇꯨꯡꯗ ꯀꯌꯥ ꯇꯥꯔꯦ ꯁꯦ? 12 pi h cube ꯍꯥꯏꯅ ꯇꯥꯍꯧꯔꯦ꯫ ꯍꯧꯖꯤꯛ ꯚꯣꯂꯨꯝꯁꯦ ꯁꯤꯒ ꯃꯥꯟꯅꯔꯝꯕꯁꯦ ꯍꯧꯖꯤꯛ ꯑꯣꯟꯊꯣꯛꯈ꯭ꯔ ꯃꯇꯨꯡꯗ ꯁꯤꯒ ꯇꯥꯔꯦ꯫ ꯀꯣꯏꯁꯟꯁꯤꯒꯤ ꯃꯇꯨꯡ ꯏꯟꯅꯀꯣ, ꯀꯣꯟꯒꯤ ꯚꯣꯂꯨꯝ ꯑꯁꯤ ꯇꯥꯔꯦ ꯍꯥꯏꯕ ꯅꯠꯇꯦꯀꯣ, ꯀꯣꯏꯁꯟꯁꯤꯒꯤ ꯃꯇꯨꯡ ꯏꯟꯅ ꯁꯤ ꯇꯥꯔꯦ꯫ ꯑꯗꯨꯗꯤ ꯃꯥꯅ ꯇꯧꯗꯣꯏꯁꯦ dV by dt ꯁꯤ ꯀꯌꯥ ꯄꯤꯔꯝꯃꯦꯕ? 12 ꯄꯤꯔꯝꯃꯦꯕ, ꯁꯤꯗ ꯄꯤꯔꯝꯃꯤꯁꯤꯅꯦꯕ꯫ ꯑꯗꯨꯗꯤ Vꯒꯤ ꯃꯍꯨꯠꯇ d by dt ꯍꯥꯏꯔꯒ Vꯒꯤ ꯃꯍꯨꯠꯇ ꯀꯌꯥ ꯊꯝꯃꯁꯦꯕ? 12 pi h cube ꯍꯥꯏꯅ ꯊꯝꯃꯦꯕ, ꯏꯀ꯭ꯋꯦꯜ ꯇꯨ ꯀꯌꯥ? 12꯫ ꯁꯤꯒꯤ ꯃꯇꯨꯡꯗ ꯁꯤꯒꯤ 12 pi ꯃꯄꯥꯟꯗ ꯊꯥꯡꯗꯣꯔꯛꯑꯦ, ꯑꯗꯨꯒ h ꯀ꯭ꯌꯨꯕꯀꯤ ꯗꯦꯔꯤꯚꯦꯇꯤꯚ ꯀꯌꯥ ꯇꯥꯔꯦꯕ? 3h square ꯇꯥꯔꯦ꯫ ꯇꯧꯕꯇꯕꯨ ꯁꯤꯅ h ꯂꯩ, ꯁꯤꯅ ꯇꯥꯏꯝ ꯂꯩ, ꯆꯥꯟꯅꯗꯦ꯫ ꯆꯥꯟꯅꯗ꯭ꯔꯕꯅꯤꯅ h ꯁꯤꯒꯤ, ꯍꯥꯏꯗꯤ h ꯁꯤ t ꯅꯦꯅ ꯈꯜꯂꯤꯅꯦꯕꯀꯣ, h ꯁꯤꯒꯤ ꯑꯃꯨꯛ ꯍꯟꯅ dh ꯕꯥꯏ ꯀꯅꯥ? dt ꯍꯥꯏꯅ ꯄꯨꯊꯣꯛꯑꯦꯕ꯫ ꯌꯥꯔꯦꯀꯣ ꯁꯦ? ꯑꯗꯨ ꯏꯀ꯭ꯋꯦꯜ ꯇꯨ ꯀꯌꯥ ꯇꯥꯔꯦ ꯁꯦ? 12꯫ ꯍꯧꯖꯤꯛꯁꯦ ꯁꯤꯒꯤ 12ꯁꯤꯒ ꯁꯤꯒꯤ 12ꯁꯤꯒ ꯀꯛꯊꯅꯕ ꯀꯩꯁꯨ ꯀꯥꯏꯗꯦ꯫ ꯑꯗꯣ ꯑꯩꯈꯣꯏꯅ ꯄꯨꯊꯣꯛꯇꯣꯏꯁꯤ ꯀꯩꯅꯦꯕ? dh ꯕꯥꯏ ꯀꯅꯥ? dt ꯄꯨꯊꯣꯛꯁꯦꯕꯀꯣ꯫ ꯂꯣꯏꯅ ꯁꯤ ꯁꯣꯝꯗ ꯄꯨꯊꯣꯔꯛꯄ ꯃꯇꯝꯗ ꯀꯌꯥ ꯂꯥꯛꯑꯅꯤ? 1 ꯕꯥꯏ 3 pi h square ꯇꯥꯔꯦꯕ꯫ ꯑꯩꯈꯣꯏꯅ ꯄꯨꯊꯣꯛꯇꯣꯏꯁꯤꯅ dh ꯕꯥꯏ dt ꯄꯨꯊꯣꯛꯇꯣꯏꯅꯤ꯫ ꯋꯦꯟ h ꯇꯨꯅ ꯀꯌꯥ ꯑꯣꯏꯕ ꯃꯇꯝꯗ ꯍꯥꯏꯕ ꯀꯣꯏꯁꯟꯗ ꯄꯤꯔꯝꯃꯤꯁꯦ, h ꯇꯨꯅ 4 ꯑꯣꯏꯕ ꯃꯇꯝꯗ, 4 ꯁꯦꯟꯇꯤꯃꯤꯇꯔ ꯑꯣꯏꯕ ꯃꯇꯝꯗ꯫ ꯑꯗꯨꯗꯗꯤ ꯀꯩꯁꯨ ꯅꯠꯇꯦ, ꯁꯤ ꯌꯥꯎꯔꯤꯕ h ꯁꯤꯒꯤ ꯃꯍꯨꯠꯇ ꯀꯌꯥ ꯊꯝꯃꯁꯦꯕ? 4 ꯍꯥꯏꯅ ꯊꯝꯃꯁꯦ꯫ ꯑꯗꯨꯗꯤ ꯀꯌꯥ ꯇꯥꯔꯦ? 1 ꯕꯥꯏ 3 pi h ꯁꯤꯒꯤ ꯃꯍꯨꯠꯇ 4 ꯊꯝꯃꯣꯏꯅ 4 ꯁ꯭ꯀ꯭ꯋꯥꯔ꯫ ꯑꯗꯨꯗꯤ ꯀꯌꯥ ꯇꯥꯔꯦ? ꯑꯗꯨꯗꯤ 16, 16 ꯑꯗꯨ ꯇꯥꯔꯗꯤ 1 ꯕꯥꯏ 16 ꯏꯟꯇꯨ 3ꯗꯤ ꯀꯌꯥ ꯇꯥꯔꯦ? 48 pi꯫ ꯌꯨꯅꯤꯠꯅ ꯀꯔꯤ? ꯃꯊꯛꯇ ꯂꯦꯡꯅꯤ, ꯃꯈꯥꯗꯅ ꯇꯥꯏꯝꯅꯤ, ꯁꯦꯟꯇꯤꯃꯤꯇꯔ ꯄꯔ ꯀꯅꯥ? ꯁꯦꯀꯦꯟ꯫ ꯁꯨꯃꯥꯏꯅ ꯇꯧꯔꯒ ꯄꯨꯊꯣꯛꯑꯅꯦꯕ꯫ ꯌꯥꯔꯦꯀꯣ ꯁꯦ? ꯁꯨꯃꯥꯏꯅ ꯇꯧꯔꯒ ꯀꯣꯏꯁꯟ ꯅꯝꯕꯔ 14꯫ ꯑꯗꯨ ꯀꯣꯏꯁꯟ ꯅꯝꯕꯔ, ꯐꯔꯦ, ꯃꯇꯝꯕꯨꯗꯤ ꯈꯔꯗꯤ ꯌꯥꯝ ꯀꯟꯅ ꯁꯥꯡꯕꯗꯤ ꯑꯣꯏꯗ꯭ꯔꯤ꯫ 13ꯗꯨꯃ ꯍꯥꯏꯐꯦꯠ ꯍꯤꯟ ꯑꯣꯏ ꯀꯔꯤ ꯑꯣꯏ ꯁꯨꯝ ꯑꯣꯏꯅ ꯅꯩꯅꯁꯦ꯫ ꯑꯗꯨꯒ 15, 16ꯗꯨꯃꯗꯤ ꯑꯩꯅ ꯉꯔꯥꯡ ꯄꯥꯔꯠ 1ꯗꯁꯨ ꯍꯥꯏꯈ꯭ꯔꯕꯅꯤ꯫ ꯑꯦꯛꯖꯥꯝꯄꯜ ꯅꯝꯕꯔ 5ꯀ ꯑꯦꯛꯖꯥꯝꯄꯜ ꯅꯝꯕꯔ 6ꯀꯗꯨꯒ ꯃꯥꯟꯅꯔꯝꯕꯅꯤ ꯍꯥꯏꯕꯗꯣ ꯍꯥꯏꯐꯦꯠ ꯌꯦꯡꯅꯔꯣꯀꯣ ꯑꯗꯨꯃ꯫ ꯑꯗꯨ ꯀꯣꯏꯁꯟ ꯅꯝꯕꯔ 13ꯁꯦ ꯑꯩ ꯍꯥꯏꯐꯦꯠꯇꯪ ꯅꯩꯅꯔꯝꯁꯦꯀꯣ, ꯃꯨꯊꯠꯂꯒ ꯁꯤꯁꯦ꯫ ꯁꯣ, ꯀꯣꯏꯁꯟ ꯅꯝꯕꯔ 13ꯁꯦ ꯃꯥꯅ ꯍꯥꯏꯔꯤꯁꯦ, ꯕꯦꯂꯨꯟ ꯑꯃ, ꯕꯦꯂꯨꯟ ꯍꯥꯏꯇꯥꯔꯗꯤ ꯁ꯭ꯐꯤꯌꯔ, ꯁ꯭ꯐꯤꯌꯔ ꯉꯥꯛꯇ ꯑꯣꯏꯔꯦ, ꯑꯗꯨꯝ ꯀꯩꯁꯨ ꯌꯥꯝ ꯂꯨꯕ ꯑꯣꯏꯔꯣꯏ꯫ ꯃꯥꯒꯤ ꯚꯦꯔꯤꯑꯦꯕꯜ ꯔꯦꯗꯤꯌꯁ ꯂꯩ, ꯃꯥꯒꯤ ꯚꯦꯔꯤꯑꯦꯕꯜ ꯗꯥꯏꯃꯦꯇꯔ ꯍꯥꯏꯇꯥꯔꯦꯀꯣ, ꯃꯥꯒꯤ ꯗꯥꯏꯃꯦꯇꯔ d ꯑꯗꯨꯝ ꯍꯥꯏꯔꯒꯦꯀꯣ꯫ ꯗꯥꯏꯃꯦꯇꯔꯁꯤ ꯀꯌꯥ? 3 ꯕꯥꯏ 2 ꯇ꯭ꯋꯥꯏꯁ x plus 1꯫ ꯁꯤꯗꯤ ꯃꯥꯅ ꯄꯤꯔꯝꯃꯤꯁꯦ꯫ ꯑꯗꯨꯗꯤ ꯃꯥꯅ ꯍꯥꯏꯔꯤꯁꯦ, ꯍꯥꯏꯔꯤꯕ ꯕꯦꯂꯨꯟꯗꯨꯒꯤ ꯗꯥꯏꯃꯦꯇꯔꯁꯤ ꯍꯣꯡꯉꯕꯅꯤꯅ ꯃꯥꯒꯤ ꯚꯣꯂꯨꯝ ꯍꯣꯡꯒꯅꯤꯀꯣ꯫ ꯑꯗꯨꯗꯤ ꯃꯥꯒꯤ ꯚꯣꯂꯨꯝ ꯍꯣꯡꯕꯒꯤ ꯆꯥꯡ ꯄꯨꯊꯣꯛꯎ ꯋꯤꯠ ꯔꯦꯁꯄꯦꯛ ꯇꯨ x ꯍꯥꯏꯕ꯫ ꯇꯥꯏꯝ ꯃꯥꯅꯁꯨ ꯄꯤꯔꯝꯃꯦꯀꯣ ꯁꯤꯗꯤ꯫ ꯍꯥꯏꯕꯗꯤ ꯚꯣꯂꯨꯝ ꯄꯨꯊꯣꯛꯄ ꯑꯃ ꯆꯪꯉꯦꯕ꯫ ꯍꯧꯖꯤꯛꯀꯤ ꯀꯣꯏꯁꯟ 13ꯅꯤꯀꯣ ꯁꯦ꯫ ꯚꯣꯂꯨꯝ ꯄꯨꯊꯣꯛꯇꯣꯏꯁꯤ ꯀꯅꯥꯒꯤꯅꯦꯕ? ꯑꯩꯈꯣꯏꯒꯤ ꯁ꯭ꯐꯤꯌꯔꯗꯨꯒꯤ꯫ ꯑꯗꯨꯗꯤ 4 ꯕꯥꯏ 3 pi R cube ꯍꯥꯏꯕꯅꯦ ꯃꯥꯒꯤ ꯐꯣꯔꯃꯨꯂꯥꯁꯦ꯫ ꯑꯗꯨꯗꯤ ꯁꯤꯗꯒꯤ D ꯑꯣꯏꯔꯕꯅꯤꯅ R ꯄꯨꯊꯣꯛꯁꯦꯕ꯫ Rꯗꯤ Dꯗ 2ꯅ ꯗꯤꯚꯥꯏꯠ ꯇꯧꯅꯤ ꯍꯥꯏꯗꯥꯏꯅꯦ? ꯑꯗꯨꯗꯤ 3 ꯕꯥꯏ ꯀꯌꯥ ꯂꯥꯛꯈ꯭ꯔꯅꯤ? 4 twice x plus 1꯫ ꯑꯗꯨꯗꯤ ꯁꯤꯁꯤꯗꯤ ꯁꯤ ꯁꯤꯟꯖꯤꯟꯕꯤꯕꯒꯤ ꯋꯥꯅꯤ꯫ 4 ꯕꯥꯏ ꯀꯌꯥ ꯂꯩꯔꯁꯦ? 4 ꯕꯥꯏ 3 ꯄꯥꯏ Rꯒꯤ ꯃꯍꯨꯠꯇ ꯀꯌꯥ ꯊꯝꯖꯦꯕ? ꯁꯦꯀꯦꯟ ꯕ꯭ꯔꯦꯀꯦꯠ ꯊꯝꯒꯦꯀꯣ꯫ 3 ꯕꯥꯏ 4 twice x plus 1 ꯄꯨꯟꯕꯗꯒꯤ hall ꯀꯌꯥ? ꯀ꯭ꯌꯨꯕ꯫ ꯃꯇꯝꯁꯤꯗ ꯑꯩꯈꯣꯏ ꯁꯨꯃꯥꯏꯅ ꯇꯧꯔꯁꯦ꯫ 4 ꯕꯥꯏ 3 ꯄꯥꯏ ꯁꯤꯗ ꯇꯣꯉꯥꯟ ꯇꯣꯉꯥꯟ ꯀ꯭ꯌꯨꯕ ꯀꯥꯁꯦꯕꯀꯣ꯫ ꯑꯗꯨꯗꯤ ꯀꯌꯥ ꯇꯥꯔꯁꯦ? 3 ꯀ꯭ꯌꯨꯕ ꯕꯥꯏ ꯀꯌꯥ ꯂꯥꯛꯑꯅꯤ? 4 ꯀ꯭ꯌꯨꯕ ꯂꯥꯛꯑꯅꯤ꯫ ꯑꯗꯨꯒ twice x plus 1 whole cube. ꯑꯗꯨꯗꯤ ꯁꯤꯗꯒꯤ 4 ꯑꯃꯃꯝ, 3 ꯑꯃꯃꯝ ꯀꯦꯟꯁꯦꯜ ꯇꯧꯔꯦ꯫ ꯑꯗꯨꯗꯤ 3 ꯑꯅꯤ ꯑꯅꯤꯗ ꯉꯥꯏꯍꯧꯔꯦꯀꯣ꯫ ꯑꯗꯨ 9 ꯄꯥꯏ ꯂꯥꯛꯑꯅꯤ ꯃꯊꯛꯇꯅ, ꯃꯈꯥꯗꯅ 4 ꯑꯅꯤ, 16꯫ ꯑꯗꯨꯒ ꯁꯤ ꯁꯥꯗꯣꯛꯀꯦ ꯌꯥꯔꯦ, ꯁꯥꯗꯣꯛꯑꯣꯏꯒꯦ ꯅꯪ ꯑꯄꯥꯝꯕꯅꯤ꯫ ꯁꯥꯗꯣꯛꯑꯣꯏ ꯈꯣꯠꯄꯕꯨꯗꯤ ꯀꯩꯁꯨ ꯀꯥꯏꯗꯦ, ꯃꯦꯛ ꯇꯧꯔꯣ꯫ ꯍꯥꯏꯕꯗꯤ a cube ꯍꯥꯏꯗꯤ 8x cube plus thrice a square b, thrice a square is equal thrice a square ꯗꯤ ꯀꯌꯥ? 4x square b plus thrice a b square, 1 ꯊꯝꯗ꯭ꯔꯁꯨ ꯌꯥꯔꯦ, ꯄ꯭ꯂꯁ ꯀꯅꯥ? b cube꯫ ꯁꯨꯃꯥꯏꯅ ꯊꯝꯂꯒ 9 pi by ꯀꯌꯥ? 16, 8x cube plus 12x square plus 6x plus 1 ꯁꯨꯃꯥꯏꯅ ꯇꯥꯔꯦ꯫ ꯑꯗꯨꯒꯤ ꯃꯇꯨꯡꯗ ꯑꯩꯈꯣꯏꯅ ꯄꯨꯊꯣꯛꯇꯣꯏꯁꯦ dv by dx ꯄꯨꯊꯣꯛꯑꯣ ꯍꯥꯏꯕꯅꯤꯗ ꯃꯥꯅ ꯍꯥꯏꯔꯤꯁꯦ꯫ ꯑꯗꯣ dv by dx ꯍꯥꯏꯇꯥꯔꯒꯗꯤ ꯁꯤꯗꯤ ꯁꯤꯗ ꯂꯧꯗꯣꯏꯅꯤꯀꯣ꯫ 9 pi by 16ꯒꯤꯗꯤ ꯀꯣꯟꯁꯇꯦꯟꯅꯤ, ꯊꯝꯃꯁꯤ ꯃꯃꯥꯡꯗꯨꯗ꯫ ꯑꯗꯨꯗꯤ ꯌꯦꯡꯉꯨꯁꯤ, x ꯀ꯭ꯌꯨꯕꯀꯤ ꯗꯦꯔꯤꯚꯦꯇꯤꯚ ꯀꯌꯥ ꯇꯥꯔꯦ? 3x square. ꯑꯗꯨ 3ꯗꯨꯒ 8 20 ꯇꯧꯔꯗꯤ, 8 3 24x square plus ꯁꯤꯗ ꯀꯌꯥ ꯇꯥꯔꯦ? ꯁꯤ 2 ꯃꯃꯥꯡ ꯂꯥꯛꯑꯅꯤ, 24x plus ꯁꯤꯒꯤ 6 ꯑꯃ ꯂꯩꯔꯅꯤ, x ꯁꯤꯒꯤ 1 ꯆꯠꯈ꯭ꯔꯅꯤ, 1 ꯁꯤꯒꯤ 0꯫ ꯇꯣꯉꯥꯟ ꯇꯣꯉꯥꯟꯕ ꯃꯊꯪ ꯃꯊꯪ ꯗꯦꯔꯤꯚꯦꯇꯤꯚ ꯂꯧꯔꯦꯕ with respect to x ꯇ꯫ ꯑꯗꯨ ꯑꯣꯏ ꯇꯥꯔꯒꯗꯤ ꯁꯤꯗꯒꯤ 6 ꯑꯃ ꯀꯃꯟ ꯂꯧꯕ ꯌꯥꯔꯦ꯫ ꯁꯨꯃꯥꯏꯅ ꯇꯧꯔꯒ ꯑꯗꯨꯝ ꯂꯣꯏꯁꯤꯜꯂꯁꯦ, ꯁꯨꯝ ꯌꯥꯝ ꯅꯩꯅꯔꯔꯣꯏꯁꯦ꯫ ꯁꯤꯒꯤ ꯃꯈꯥ ꯇꯥꯕꯁꯤꯅ ꯑꯩꯈꯣꯏ ꯀꯃꯟ ꯂꯧꯔ ꯈꯣꯠꯂꯒ ꯄꯨꯊꯣꯛꯄ ꯑꯗꯨꯝ ꯌꯥꯔꯦꯕ꯫ ꯌꯥꯔꯦꯀꯣ, ꯁꯤ ꯅꯩꯅꯕꯒꯤ ꯋꯥꯅꯤ, ꯐꯨꯜ ꯑꯣꯏꯅꯗꯤ ꯍꯣꯠꯇ꯭ꯔꯦꯀꯣ꯫ ꯑꯗꯨꯒ ꯁꯤꯗꯒꯤ ꯁꯤꯗ ꯁꯥꯗꯣꯛꯇ꯭ꯔꯁꯨ ꯑꯗꯨꯝ ꯍꯣꯠꯄ ꯌꯥꯏꯀꯣ, ꯁꯤꯗ ꯕꯦꯁ ꯇꯧꯔꯒ x ꯀ꯭ꯌꯨꯕꯅꯦ ꯀꯥꯏꯅ ꯈꯜꯂꯒ ꯍꯣꯠꯄ ꯑꯗꯨꯝ ꯀꯩꯁꯨ ꯀꯥꯏꯗꯦꯀꯣ꯫ ꯑꯗꯨ ꯐꯔꯦ, ꯉꯁꯤꯒꯤꯗꯤ ꯑꯅꯤꯁꯨꯕ ꯄꯥꯔꯠꯁꯤ ꯂꯣꯏꯁꯤꯟꯖꯔꯒꯦ꯫ ꯑꯍꯨꯝꯁꯨꯕ ꯄꯥꯔꯠꯇ ꯏꯟꯀ꯭ꯔꯤꯖꯤꯡ ꯑꯦꯟ ꯗꯤꯀ꯭ꯔꯤꯖꯤꯡ ꯐꯪꯁꯟꯒꯤ ꯃꯇꯥꯡꯗ ꯂꯥꯛꯁꯦꯕꯀꯣ꯫ ꯑꯗꯨꯅ ꯉꯁꯤꯒꯤꯗꯤ ꯂꯦꯝꯍꯧꯔꯤꯕ ꯀꯣꯏꯁꯟ ꯈꯔ, ꯑꯗꯨꯒ ꯀꯥꯟꯈꯤꯕ ꯀꯣꯏꯁꯟ ꯈꯔꯗꯨꯁꯨ ꯅꯣꯏ ꯑꯗꯨꯝ ꯇ꯭ꯔꯥꯏ ꯇꯧꯔꯣ꯫ ꯉꯝꯃꯤ ꯅꯠꯇ꯭ꯔꯒ ꯉꯝꯗꯦ ꯍꯥꯏꯕꯗꯣ ꯀꯃꯦꯟꯗ ꯄꯤꯅꯔꯁꯤꯀꯣ꯫ ꯉꯁꯤꯒꯤꯗꯤ ꯃꯇꯥꯡꯁꯤ ꯂꯣꯏꯁꯤꯟꯖꯔꯒꯦ꯫ Thank you.